ꯑꯩꯅꯅꯦ ꯑꯩꯈꯣꯏ ꯍꯧꯖꯤꯛꯇꯤ ꯄꯨꯖꯥ ꯖꯧꯔꯦꯕ ꯗꯨꯔꯒꯥ ꯄꯨꯖꯥ ꯖꯧꯔꯦꯕ ꯑꯩꯈꯣꯏꯒꯤ ꯀꯁꯥꯔꯗꯗꯤ ꯗꯨꯔꯒꯥ ꯄꯨꯖꯥꯁꯦ ꯌꯥꯝ ꯆꯥꯎꯅ ꯄꯥꯡꯊꯣꯛꯑꯦꯕ ꯑꯗꯣ ꯍꯥꯏꯗꯤ ꯗꯨꯔꯒꯥ ꯄꯨꯖꯥꯒꯤ ꯕ꯭ꯂꯣꯛ ꯅꯝꯍꯧꯔꯥ ꯅꯠꯇ꯭ꯔꯒ ꯃꯨꯛꯕꯥꯡ ꯑꯣꯏꯅ ꯇꯧꯔꯧꯔꯥ ꯃꯇꯝ ꯃꯌꯥꯝ ꯉꯁꯤ ꯑꯩꯈꯣꯏ ꯚꯤꯗꯤꯑꯣ ꯑꯅꯧꯕ ꯄꯨꯗꯨꯅ ꯂꯥꯛꯑꯦ ꯑꯩ ꯉꯔꯥꯡꯁꯦ ꯚꯤꯗꯤꯑꯣ ꯊꯥꯡꯒꯠꯄ ꯉꯝꯍꯧꯗ꯭ꯔꯦꯕ ꯉꯔꯥꯡꯁꯦ ꯀꯩꯅꯣ ꯍꯥꯏꯕꯗ ꯄ꯭ꯔꯣꯕ꯭ꯂꯦꯝ ꯑꯃ ꯊꯣꯛꯇꯅ ꯑꯗꯣ ꯑꯩ ꯉꯝꯍꯧꯗ꯭ꯔꯦ ꯑꯗꯣ ꯉꯁꯤꯗꯤ ꯑꯗꯨꯝ ꯁꯨꯃꯥꯏꯅ ꯄꯨꯁꯀꯥ ꯆꯦꯂꯦꯟꯖ ꯄꯨꯁꯀꯥ ꯑꯣꯏꯅ ꯆꯥꯖꯔꯒꯦ ꯇꯧꯖꯔꯤꯅꯦꯕ ꯑꯇꯩ ꯃꯊꯦꯜ ꯇꯧꯖꯗ꯭ꯔꯦ ꯆꯥꯛꯇꯨ ꯆꯥꯅꯤꯡꯗꯗꯅ ꯄꯨꯁꯀꯥ ꯑꯣꯏꯅ ꯇꯧꯖꯔꯦ ꯑꯗꯣ ꯃꯌꯥꯝ ꯍꯥꯏꯗꯤ ꯑꯩꯅ ꯚꯤꯗꯤꯑꯣ ꯊꯥꯡꯒꯠꯇꯕꯗꯣ ꯃꯌꯥꯝ ꯂꯥꯟꯅ ꯈꯟꯕꯤꯒꯅꯨ ꯑꯩ ꯍꯥꯏꯗꯤ ꯉꯝꯍꯧꯗꯅ ꯇꯧꯔꯤꯅꯦꯕ ꯉꯔꯥꯡꯁꯦ ꯑꯗꯣ ꯉꯁꯤꯗꯒꯤ ꯑꯗꯨꯝ ꯀꯟꯇꯤꯅ꯭ꯌꯨ ꯊꯥꯡꯒꯠꯄ ꯍꯧꯖꯔꯅꯤ ꯑꯗꯨꯒ ꯄ꯭ꯔꯣꯕ꯭ꯂꯦꯝ ꯑꯃꯗꯣ ꯑꯩꯈꯣꯏ ꯃꯃꯥꯗꯣ ꯃꯁꯥ ꯉꯝꯗꯗꯅ ꯀꯟꯅ ꯉꯝꯗꯗꯅ ꯉꯔꯥꯡꯗꯣ ꯑꯩ ꯚꯤꯗꯤꯑꯣꯗꯣ ꯅꯝꯒꯦ ꯇꯧꯕꯗꯣ ꯅꯝꯕꯗꯣ ꯏꯇꯣꯝꯇ ꯑꯗꯨꯝ ꯅꯨꯡꯉꯥꯏꯇꯗꯅ ꯇꯟꯗꯅ ꯅꯝꯍꯧꯗ꯭ꯔꯦꯕ ꯃꯃꯥ ꯃꯁꯥ ꯉꯝꯗꯕꯗꯣ ꯉꯁꯤꯗꯤ ꯑꯗꯨꯝ ꯅꯝꯖꯔꯦ ꯃꯃꯥꯗꯣ ꯈꯔ ꯐꯔꯦ ꯍꯧꯖꯤꯛ ꯑꯗꯣ ꯍꯧꯖꯤꯛ ꯆꯥꯕ ꯍꯧꯔꯛꯑꯒꯦ 네. ꯌꯨꯝꯗ ꯍꯧꯕꯅꯤꯅ ꯍꯥꯏꯗꯤ ꯄꯣꯠꯁꯦ ꯁꯨꯃꯥꯏꯅ ꯀ꯭ꯔꯦꯝ ꯂꯥꯎꯋꯦꯕ ꯕꯖꯥꯔꯒꯤ ꯈꯤꯇꯪ ꯎꯏꯔꯞ ꯇꯧꯋꯦꯕ ꯈꯪꯕ ꯑꯁꯤꯁꯤꯅ ꯍꯥꯎꯕ ꯍꯦꯜꯂꯦꯕ ꯈꯨꯍꯥꯎ ꯑꯃ ꯀꯜꯂꯤ ꯍꯥꯏꯗꯨꯅꯤꯉꯣ ꯍꯥꯏꯗꯤ ꯄꯦꯄ ꯂꯥꯎꯕꯅꯤꯅ ꯄꯨꯁꯀꯥ 50ꯅꯤ ꯃꯌꯥꯝꯁꯦ ꯑꯗꯨꯁꯨ ꯌꯥꯝꯅ ꯆꯪꯉꯅꯤ ꯂꯩꯕ ꯚꯤꯗꯤꯑꯣ ꯄꯨꯂꯞ ꯆꯥꯍꯜꯂꯒꯅ 통이요, 저. चलो. पोडाउरे 통이요. 자. 거의 맛있어. 뭐 살자자.
Minute 3 rồi. Hỏi á. 오늘 고민도 왜 봐봐. 미디 말이 딩도 딩도 자, 애나 말이 딩도 때 말이 딩도 또 뭐 오래 아이나. Này game mà chơi tôi. Cái cầm ai bị tôi đi chạy. Đâu? Em ngồi đây. Thôi thôi nó đây. Mobile cái nắm tôi ngồi đây. Mobile cái nắm tôi ngồi đây. Kappe. Kata kaple. Cái Nih, mau chat game dulu. 얼마 ngon Hàng bị liêng mình quá. Liêng cái này kata. Kadang mana? Voilà. Koi cái này. 이름도 워낙 하고 해. 맞아 이놈들. 삐는 짜방 뭐나 짜. 근데 알지 봐 따라하기 망하더니. video không phải không?
một sáng rồi. Rồi gì vậy? Ama, ani, ahum, matarong tara, nipan, mapan tara. Mayam ay puska tara, nipu chakhareba. Yankaiduga ay tara chaba ngamdre, nipudi chakare, ayna khanjabadi chamuka changamone khallineba. Ado yankai se alikpida hapineba aina. Ado chabasu ngamdre, yankai phan cha ngamdreba. Yankai phan cha ngamdre, mo khusa amani adogi Malaysia ꯆꯥꯊꯠꯇꯅ ꯂꯣꯏꯔꯦ ꯄꯨꯁꯀꯥꯁꯤꯅ ꯑꯗꯨ ꯃꯊꯪꯗ ꯑꯃꯨꯛ ꯚꯤꯗꯤꯑꯣ ꯅꯨꯡꯉꯥꯏ ꯄꯨꯖꯔꯛꯀꯦ ꯃꯌꯥꯝ ꯑꯗꯨꯗꯒꯤ ꯑꯗꯨ ꯃꯌꯥꯝ ꯑꯩ ꯋꯥꯡꯅ ꯍꯥꯏꯖꯩ ꯑꯗꯨꯒ ꯍꯧꯖꯤꯛꯄꯨꯗꯤ ꯃꯨꯛꯕꯥꯡ ꯇꯧꯔꯛꯀꯅꯤ ꯍꯥꯏꯗꯤ ꯗꯨꯔꯒꯥ ꯄꯨꯖꯥꯒꯤ ꯃꯍꯨꯠꯇ ꯃꯨꯛꯕꯥꯡ ꯑꯣꯏꯅ ꯇꯧꯔꯕ꯭ꯔꯥ ꯗꯨꯔꯒꯥ ꯄꯨꯖꯥꯒꯤ ꯕ꯭ꯂꯣꯛ ꯍꯥꯞꯄꯧꯔꯥ ꯑꯗꯨ ꯃꯌꯥꯝꯅ ꯀꯃꯦꯟꯗ ꯍꯥꯏꯕꯤꯔꯝꯃꯣ ꯑꯗꯣ ꯃꯌꯥꯝꯅ ꯍꯥꯏꯕꯗꯣ ꯑꯩ ꯇꯧꯖꯔꯛꯀꯦꯕ ꯍꯥꯞꯆꯔꯛꯀꯦ ꯕ꯭ꯂꯣꯛ ꯑꯣꯏꯔꯒ ꯕ꯭ꯂꯣꯛ ꯇꯧꯖꯔꯛꯀꯦ ꯃꯨꯛꯕꯥꯡ ꯑꯣꯏꯔꯒ ꯃꯨꯛꯕꯥꯡ ꯇꯧꯖꯔꯛꯀꯦ ꯑꯗꯣ ꯃꯌꯥꯝ ꯑꯩ ꯚꯤꯗꯤꯑꯣꯁꯦ ꯃꯇꯥꯡꯁꯦ ꯂꯣꯏꯁꯤꯜꯂꯒꯦ ꯁꯦ ꯂꯦꯝꯃꯦꯕꯀꯣ ꯑꯗꯣ ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ ꯁꯤ ꯍꯥꯏꯔꯒ ꯂꯣꯏꯁꯤꯜꯂꯒꯦ ꯕꯥꯏ ꯕꯥꯏ